ꯉꯁꯤꯒꯤ ꯂꯦꯁꯟꯁꯤꯒꯤ ꯃꯃꯤꯡꯅ ꯀꯁꯇꯣꯗꯤꯌꯦꯜ ꯗꯦꯠ꯫ ꯑꯗ ꯍꯥꯏꯔꯤꯕꯁꯤ ꯀꯁꯇꯣꯗꯤꯌꯦꯜ ꯗꯦꯠꯁꯦ ꯑꯩꯅ ꯄꯨꯔꯛꯏꯁꯦ ꯀꯩꯅꯣ ꯍꯥꯏꯕ ꯃꯇꯝꯗ, ꯍꯟꯗꯛ ꯌꯥꯝꯅ ꯇꯣꯏꯅ ꯄꯥꯎꯗ ꯑꯩꯈꯣꯏꯒꯤ ꯉꯔꯥꯡ ꯅꯍꯥꯟꯗꯁꯨ ꯄꯨꯂꯤꯁ ꯀꯁꯇꯗꯤꯗ ꯃꯤ ꯑꯃ ꯁꯤꯈꯤꯕ, ꯑꯗꯒꯤ ꯑꯃꯦꯔꯤꯀꯥꯗꯒ ꯅꯨꯄꯥ ꯑꯃ ꯄꯨꯂꯤꯁ ꯃꯈꯨꯠꯇ ꯁꯤꯈꯤꯕ ꯏꯔꯥꯡ ꯍꯧꯈꯤꯕꯗꯣ, ꯑꯗꯨꯗꯨꯅ ꯃꯔꯝ ꯑꯣꯏꯔꯒ ꯀꯔꯦꯟ ꯑꯦꯐꯤꯌꯔꯁꯀꯤ ꯁꯦꯛꯁꯟꯗꯅꯤ꯫ ꯑꯗꯣ ꯑꯩꯈꯣꯏꯁꯨ ꯈꯪꯗꯕ ꯌꯥꯗꯕ ꯈꯔ ꯂꯩꯕ, ꯑꯗꯨꯅ ꯉꯁꯤ ꯂꯦꯁꯟꯁꯦ ꯄꯨꯔꯛꯄꯅꯤ꯫ ꯑꯗꯨꯒ ꯃꯔꯨꯑꯣꯏꯅ ꯉꯁꯤꯒꯤꯗ ꯅꯩꯅꯗꯣꯏꯁꯦ ꯄ꯭ꯔꯤꯚꯦꯟꯁꯟ ꯑꯣꯐ ꯇꯣꯔꯆꯔ ꯕꯤꯜ ꯍꯥꯏꯅꯀꯣ, ꯉꯁꯥꯏꯒꯤ ꯑꯩꯈꯣꯏꯒꯤ ꯄꯨꯂꯤꯁꯅ ꯐꯥꯔꯕ ꯃꯇꯨꯡꯗ ꯑꯩꯈꯣꯏꯗ ꯇꯣꯔꯆꯔ ꯇꯧꯕꯗꯣ, ꯍꯥꯏꯕꯗꯤ ꯄꯨꯂꯤꯁꯅ ꯀꯩꯒꯨꯝꯕ ꯑꯩꯁꯦ ꯐꯥ ꯇꯥꯔꯒꯗꯤ ꯀꯣ, ꯄꯨꯂꯤꯁꯅ ꯐꯥꯔꯒ ꯉꯁꯥꯏꯒꯤ ꯑꯩꯉꯣꯟꯗꯒꯤ ꯀꯩ ꯍꯥꯏꯅꯤ, ꯀꯟꯐꯦꯁ ꯇꯧꯅꯕꯒꯤꯗꯃꯛꯇ ꯅꯠꯇ꯭ꯔꯒꯅ ꯃꯈꯣꯏꯒꯤ ꯄꯥꯔꯇꯤꯀꯨꯂꯔ ꯀꯩꯅꯣ ꯑꯃ ꯐꯪꯅꯕꯒꯤꯗꯃꯛꯇ ꯑꯩꯉꯣꯟꯗ ꯇꯣꯔꯆꯔ ꯇꯧꯔꯒ ꯋꯥꯗꯣ ꯍꯥꯏꯍꯟꯕꯗꯣ, ꯇꯧꯗꯕ ꯄꯣꯠ ꯑꯃ ꯇꯧꯍꯟꯕꯒꯤ ꯄꯣꯠ ꯑꯃ ꯍꯥꯏꯍꯟꯕꯗꯣ, ꯑꯗꯨꯒꯨꯝꯕꯗꯣ ꯊꯤꯡꯅꯕ, ꯑꯗꯒꯤ ꯉꯁꯥꯏꯒꯤ ꯑꯦꯔꯦꯁꯇꯦꯠ ꯄꯥꯔꯁꯟ ꯑꯃꯒꯤ ꯃꯥꯒꯤ ꯔꯥꯏꯠꯁꯦ, ꯃꯥꯁꯦ ꯀꯟꯅꯕꯒꯤꯗꯃꯛꯇ, ꯑꯗꯒꯤ ꯁꯨꯄ꯭ꯔꯤꯝ ꯀꯣꯔꯠꯅ ꯀꯔꯤ ꯀꯔꯤ ꯁ꯭ꯇꯦꯞ ꯂꯧꯈꯠꯈꯤ ꯍꯥꯏꯕꯗꯣ, ꯑꯗꯨꯁꯨ ꯍꯥꯏꯔꯤꯕ ꯂꯦꯁꯟꯁꯦ ꯂꯣꯏ ꯌꯥꯎꯔꯛꯑꯅꯦꯕꯀꯣ꯫ ꯑꯗꯨꯒ ꯉꯁꯤꯒꯤ ꯂꯦꯁꯟꯁꯦ ꯑꯩꯈꯣꯏꯒꯤ ꯖꯤꯑꯣꯔꯖ ꯐ꯭ꯂꯣꯏꯗ ꯍꯥꯏꯔꯤꯕ ꯑꯃꯦꯔꯤꯀꯥꯗ ꯄꯨꯂꯤꯁꯀꯤ ꯃꯈꯨꯠꯇ ꯂꯩꯈꯤꯗꯕꯗꯣ, ꯃꯤꯆꯝꯗꯣ, ꯑꯗꯨꯒꯁꯨ ꯃꯔꯤ ꯂꯩꯅꯔꯦ꯫ ꯄ꯭ꯂꯁ ꯁꯥꯟꯇꯤꯀꯂꯝ ꯄꯨꯂꯤꯁ ꯁ꯭ꯇꯦꯁꯟ ꯇꯥꯃꯤꯜ ꯅꯥꯗꯨꯒꯤ, ꯃꯥꯒꯤ ꯏꯀꯨꯏ ꯀꯨꯏꯗꯕꯤꯗ ꯃꯣꯏꯒꯤ ꯄꯨꯂꯤꯁ ꯍꯥꯏꯔꯤꯕꯁꯤꯒꯤ ꯄꯨꯂꯤꯁ ꯁ꯭ꯇꯦꯁꯟꯁꯤꯗ ꯖꯦꯔꯥꯖ ꯑꯃꯁꯨꯡ ꯐꯦꯅꯤꯛꯁ ꯀꯧꯕ ꯃꯄꯥ ꯃꯆꯥ ꯑꯣꯏꯔꯝꯒꯅꯤ, ꯃꯣꯏꯕꯥꯅꯤꯁꯦ ꯂꯩꯈꯤꯗꯕ, ꯀꯁꯇꯗꯤꯗ ꯂꯩꯈꯤꯗꯕꯗꯨꯒꯤꯗꯣ, ꯂꯩꯈꯤꯗꯕꯗꯣ, ꯑꯗꯨꯗꯒꯤ ꯑꯩꯈꯣꯏꯗ ꯑꯣꯏꯕ ꯑꯦꯋꯥꯔꯅꯦꯁ ꯑꯃ ꯄꯤꯅꯕꯒꯤꯗꯃꯛꯇ ꯁꯦꯝꯃꯛꯄꯅꯦꯕ꯫ ꯑꯗ ꯉꯁꯥꯏꯒꯤ ꯀꯩꯅꯣꯁꯦ, ꯖꯤꯑꯣꯔꯖ ꯐ꯭ꯂꯣꯏꯗꯁꯦ ꯂꯩꯇ꯭ꯔꯦꯅ, ꯂꯩꯇꯕ ꯃꯇꯨꯡꯗ ꯑꯃꯦꯔꯤꯀꯥꯗ ꯌꯥꯝꯅ ꯄꯥꯛꯇꯛꯅꯅ ꯏꯔꯥꯡ ꯍꯧꯔꯛꯑꯦꯀꯣ, ꯍꯥꯏꯕꯗꯤ ꯋꯥꯏ ꯄ꯭ꯔꯣꯇꯦꯁ ꯇꯧꯔꯛꯇꯅ ꯃꯌꯥꯝ ꯑꯃ ꯏꯔꯥꯡꯁꯦ ꯍꯧꯒꯠꯂꯛꯑꯦꯕ꯫ ꯑꯗꯨ ꯍꯧꯒꯠꯂꯛꯄꯗꯒꯤ ꯀꯪꯒ꯭ꯔꯦꯁꯁꯤꯅ, ꯍꯥꯏꯗꯤ ꯀꯪꯒ꯭ꯔꯦꯁ ꯍꯥꯏꯕꯁꯦ ꯑꯃꯦꯔꯤꯀꯥꯗꯗꯤ ꯃꯣꯏꯗꯤ ꯄꯣꯂꯤꯇꯤꯀꯦꯜ ꯄꯥꯔꯇꯤ ꯅꯠꯇꯦ꯫ ꯑꯩꯈꯣꯏꯒꯤ ꯏꯟꯗꯤꯌꯥꯗ ꯄꯥꯔꯂꯥꯃꯦꯟ ꯍꯥꯏꯔꯤꯁꯦ ꯑꯁꯨꯃꯥꯏꯅ, ꯑꯃꯦꯔꯤꯀꯥꯒꯤꯗꯅ ꯃꯣꯏꯅ ꯀꯪꯒ꯭ꯔꯦꯁ ꯍꯥꯏꯕꯀꯣ꯫ ꯑꯗꯨꯅ ꯀꯪꯒ꯭ꯔꯦꯁꯁꯤꯅ ꯕꯤꯜ ꯑꯃ ꯃꯣꯏꯅ ꯏꯟꯇ꯭ꯔꯣꯗ꯭ꯌꯨꯁ ꯇꯧꯔꯦꯕꯀꯣ, ꯄꯨꯂꯤꯁ ꯔꯤꯐꯣꯔꯝ ꯕꯤꯜ ꯍꯥꯏꯅ꯫ ꯑꯗꯨꯒ ꯑꯗꯨꯁꯨ ꯂꯩꯔꯦ, ꯑꯗꯒꯤ ꯑꯃꯁꯨ ꯑꯃꯨꯛ ꯇꯧꯋꯦꯕ, National Database for Police Misconduct ꯍꯥꯏꯅꯀꯣ꯫ ꯍꯥꯏꯕꯗꯤ ꯍꯥꯏꯔꯤꯕꯁꯤꯒꯤ ꯅꯦꯁꯅꯦꯜ ꯗꯇꯥꯕꯦꯁꯁꯦ, ꯁꯤꯗ ꯉꯁꯥꯏ ꯑꯩꯈꯣꯏꯒꯤ ꯄꯥꯔꯇꯤꯀꯨꯂꯔ ꯄꯨꯂꯤꯁꯁꯦ, ꯃꯥꯒꯤ ꯃꯤꯁꯀꯟꯗꯛ ꯂꯩꯕ ꯀꯩꯅꯣꯁꯤꯡꯁꯦ, ꯃꯥꯁꯦ ꯂꯣꯏ ꯁ꯭ꯇꯣꯔ ꯇꯧꯔ ꯊꯝꯗꯣꯏꯅꯦꯕꯀꯣ꯫ ꯑꯗꯨꯒ ꯑꯩꯈꯣꯏꯒꯤ ꯏꯟꯗꯤꯌꯥꯗꯁꯨ ꯂꯩꯇꯕ꯭ꯔꯥ ꯍꯥꯏꯕꯗꯤ, ꯁꯤꯒꯨꯝꯕ ꯑꯦꯟꯇꯤ ꯇꯣꯔꯆꯔ ꯕꯤꯜꯒꯨꯝꯕꯁꯦ ꯂꯩꯇꯕ꯭ꯔꯥ ꯍꯥꯏ ꯇꯥꯔꯒꯗꯤ ꯂꯩꯌꯦꯕ꯫ ꯑꯗꯣ ꯂꯩ ꯇꯥꯔꯒꯁꯨ ꯉꯁꯤꯒꯤ ꯋꯥ ꯅꯠꯇꯦꯕꯀꯣ꯫ ꯉꯁꯤꯗꯒꯤꯅ ꯆꯍꯤ 10ꯃꯨꯛꯀꯤ ꯃꯃꯥꯡꯗ, ꯍꯥꯏꯕꯗꯤ 2010ꯗ ꯑꯦꯟꯇꯤ ꯇꯣꯔꯆꯔ ꯕꯤꯜ ꯑꯅ ꯑꯃ ꯏꯟꯇ꯭ꯔꯣꯗ꯭ꯌꯨꯁ ꯇꯧꯔꯝꯃꯦ ꯂꯣꯛ ꯁꯚꯥꯗ꯫ ꯑꯗꯨꯕꯨ ꯂꯣꯛ ꯁꯚꯥꯗꯗꯤ ꯄꯥꯁ ꯇꯧꯔꯒ ꯔꯥꯖ꯭ꯌ ꯁꯚꯥꯗ ꯄꯥꯁ ꯇꯧꯕ ꯉꯝꯗꯗꯅ, ꯍꯧꯖꯤꯛꯐꯥꯎ ꯉꯝꯗꯗꯅ ꯂꯩꯔꯤꯑꯕꯀꯣ꯫ ꯑꯗ ꯍꯥꯏꯔꯤꯕ ꯁꯤꯒꯤ ꯄꯣꯠꯁꯦ ꯀꯃꯥꯏꯅ, ꯍꯥꯏꯕꯗꯤ ꯑꯦꯟꯇꯤ ꯇꯣꯔꯆꯔ ꯕꯤꯜꯁꯦ ꯉꯁꯤ ꯉꯥꯟꯗ ꯂꯥꯛꯄ ꯍꯥꯏ ꯇꯥꯔꯒꯗꯤ ꯅꯠꯇꯦꯕ꯫ ꯍꯥꯏꯕꯗꯤ UN convention against torture ꯍꯥꯏꯔꯤꯕ 1975ꯇ UN ꯀꯟꯚꯦꯟꯁꯟꯁꯦ ꯃꯥꯅ ꯂꯧꯔꯛꯄ ꯂꯣ ꯍꯥꯏꯇꯥꯔꯦ꯫ ꯍꯥꯏꯕꯗꯤ UNꯒꯤ, ꯏꯟꯗꯤꯌꯥꯁꯦ UNꯒꯤ ꯃꯦꯝꯕꯔꯅꯦꯕ, ꯄ꯭ꯂꯁ ꯁꯤꯒꯅꯦꯇꯔꯤꯅꯦꯕꯀꯣ꯫ ꯑꯗꯨꯅ ꯉꯁꯥꯏꯒꯤ UNꯅ ꯂꯧꯕ ꯂꯣꯁꯦ ꯏꯟꯗꯤꯌꯥꯁꯨ ꯑꯗꯨꯝ ꯏꯟꯐꯝ ꯊꯣꯛꯏꯅꯦꯕ꯫ ꯑꯗꯨꯗ ꯑꯃꯨꯛ ꯉꯁꯥꯏꯒꯤ UNꯒꯤ ꯂꯣꯁꯦ, UNꯅ ꯂꯧꯔꯛꯄ ꯂꯣꯁꯦ ꯍꯦꯛꯇ ꯏꯟꯗꯤꯌꯥꯗ ꯏꯟꯕ ꯌꯥꯗꯦꯕ ꯀꯣ, ꯏꯟꯐꯝ ꯊꯣꯛꯑꯒꯁꯨ꯫ ꯍꯥꯏꯕꯗꯤ UNꯅ ꯂꯧꯔꯛꯄ ꯂꯣꯁꯦ ꯏꯟꯗꯤꯌꯥꯒꯤ ꯂꯣꯗ ꯑꯦꯄ꯭ꯂꯥꯏ ꯇꯧꯒꯦ ꯍꯥꯏ ꯇꯥꯔꯒꯗꯤ ꯏꯟꯗꯤꯌꯥꯒꯤ ꯄꯥꯔꯂꯥꯃꯦꯟꯅ ꯍꯥꯏꯔꯤꯕ ꯄꯥꯔꯇꯤꯀꯨꯂꯔ ꯂꯣꯗꯣ ꯑꯗꯨꯗ ꯑꯃꯨꯛ ꯄꯥꯁ ꯇꯧꯒꯗꯕꯅꯦꯕꯀꯣ꯫ ꯑꯗꯣ ꯃꯔꯝꯗꯤ ꯀꯩꯅꯣ ꯍꯥꯏ ꯇꯥꯔꯒꯗꯤ ꯏꯟꯗꯤꯌꯥꯁꯦ ꯏꯟꯗꯤꯄꯦꯟꯗꯦꯟ ꯀꯟꯇ꯭ꯔꯤꯅꯦꯕꯀꯣ꯫ ꯑꯗꯨꯃꯥꯏꯅ ꯇꯧꯗꯅ ꯉꯁꯥꯏꯒꯤ ꯂꯣꯛ ꯁꯚꯥꯗ ꯃꯔꯩ ꯃꯌꯥꯝ, ꯗꯤꯕꯦꯠ ꯃꯌꯥꯝ ꯇꯧꯅꯔꯦ꯫ ꯂꯣꯛ ꯁꯚꯥꯗ ꯗꯤꯕꯦꯠ ꯇꯛꯈꯠꯇꯅ ꯇꯧꯅꯔꯕ ꯃꯇꯨꯡꯗ ꯄꯥꯁ ꯇꯧꯔꯦꯕ ꯂꯣꯛ ꯁꯚꯥꯗꯗꯤ꯫ ꯑꯗꯩ ꯑꯃꯨꯛ ꯂꯣꯛ ꯁꯚꯥꯗꯒꯤ ꯔꯥꯖ꯭ꯌ ꯁꯚꯥꯗ ꯑꯃꯨꯛ ꯂꯥꯛꯑꯦꯕ ꯀꯣ꯫ ꯑꯗ ꯔꯥꯖ꯭ꯌ ꯁꯚꯥꯗ ꯂꯥꯛꯄ ꯃꯇꯝꯁꯤꯗ ꯃꯣꯏꯗꯁꯨ ꯗꯤꯕꯦꯠ ꯑꯗꯨꯛꯀꯤ ꯃꯇꯤꯛ ꯇꯧꯅꯔꯦ꯫ ꯇꯧꯅꯔꯕ ꯃꯇꯨꯡꯁꯤꯗ ꯃꯣꯏꯅ ꯀꯃꯤꯇꯤ ꯑꯃ ꯁꯦꯝꯃꯦꯕꯀꯣ꯫ ꯀꯃꯤꯇꯤ ꯑꯃ ꯁꯦꯝꯃꯦ ꯀꯥꯏꯗ? ꯔꯥꯖ꯭ꯌ ꯁꯚꯥꯗ꯫ ꯔꯥꯖ꯭ꯌ ꯁꯚꯥ ꯁꯦꯂꯦꯛ ꯀꯃꯤꯇꯤꯅꯀꯣ꯫ ꯑꯗꯨꯅ ꯃꯥꯅ ꯁꯖꯦꯁꯟ ꯈꯔ ꯑꯃꯨꯛ ꯄꯤꯔꯦꯕꯀꯣ꯫ ꯍꯥꯏꯕꯗꯤ ꯑꯦꯛꯁꯄꯥꯟꯗꯤꯡ ꯗꯤꯐꯤꯅꯤꯁꯟ ꯑꯣꯐ ꯇꯣꯔꯆꯔ, ꯍꯥꯏꯕꯗꯤ ꯕꯤꯜꯗꯨꯗ ꯏꯔꯤꯕ ꯇꯣꯔꯆꯔ ꯍꯥꯏꯕꯒꯤ ꯃꯤꯅꯤꯡꯁꯦ ꯁꯤꯁꯦ ꯈꯔ ꯑꯦꯛꯁꯄꯥꯟ ꯇꯧꯁꯦꯅ ꯍꯥꯏꯗꯅ ꯑꯃꯨꯛ ꯉꯁꯥꯏꯒꯤ ꯃꯥꯒꯤ ꯗꯤꯐꯤꯅꯤꯁꯟꯗꯣ ꯑꯦꯛꯁꯄꯥꯟ ꯑꯃꯨꯛ ꯇꯧꯊꯣꯛꯑꯦꯕꯀꯣ꯫ ꯑꯗꯒꯤ ꯑꯃꯨꯛ ꯀꯔꯤꯒꯨꯝꯕ ꯇꯣꯔꯆꯔ ꯇꯧꯕꯁꯦ ꯋꯤꯃꯦꯟ ꯅꯠꯇ꯭ꯔꯒꯅ ꯆꯥꯏꯜꯗ ꯇꯧ ꯇꯥꯔꯒꯗꯤ ꯑꯃꯨꯛ ꯑꯗꯨꯒꯨꯝꯕ ꯄꯅꯤꯁꯃꯦꯟꯗꯣ ꯈꯔ ꯍꯦꯟꯒꯠꯍꯟꯁꯤ, ꯅꯠꯇ꯭ꯔꯒꯅ ꯁꯦꯚꯤꯌꯔ ꯄꯅꯤꯁꯃꯦꯟ ꯄꯤꯁꯦꯅ ꯑꯃꯨꯛ ꯍꯥꯏꯔꯦꯕ꯫ ꯑꯗꯒꯤ ꯑꯃꯨꯛ ꯑꯗꯨꯒꯨꯝꯕ ꯉꯁꯥꯏꯒꯤ ꯄꯨꯂꯤꯁ ꯑꯗꯨꯒꯤ ꯃꯤꯁꯀꯟꯗꯛ ꯑꯣꯏꯕ ꯑꯗꯨꯒꯨꯝꯕ ꯊꯧꯑꯣꯡꯗꯨꯕꯨ ꯌꯦꯡꯁꯟꯗꯣꯔꯤꯕ, ꯍꯥꯏꯕꯗꯤ ꯑꯗꯨꯒꯨꯝꯕ ꯖꯖꯃꯦꯟ ꯄꯤꯗꯣꯔꯤꯕꯗꯣ, ꯑꯗꯨꯒꯤ ꯑꯣꯊꯣꯔꯤꯇꯤꯗꯣ ꯏꯟꯗꯤꯄꯦꯟꯗꯦꯟ ꯑꯣꯊꯣꯔꯤꯇꯤ ꯑꯣꯏꯍꯟꯁꯦ ꯍꯥꯏꯔꯦꯕ꯫ ꯍꯥꯏꯕꯗꯤ ꯏꯟꯗꯤꯄꯦꯟꯗꯦꯟ ꯑꯣꯏꯍꯟꯁꯦ ꯍꯥꯏꯕꯒꯤ ꯃꯔꯝꯗꯤ ꯉꯁꯥꯏꯒꯤ ꯄꯨꯂꯤꯁꯅ ꯈꯨꯠ ꯊꯤꯟꯖꯤꯜꯂꯛꯄꯁꯨ ꯌꯥꯗꯅꯕ, ꯅꯠꯇ꯭ꯔꯒꯅ ꯑꯦꯅꯤ ꯐꯣꯔꯁ ꯑꯃꯅ ꯈꯨꯠ ꯊꯤꯟꯖꯤꯜꯂꯛꯄ ꯌꯥꯗꯅꯕꯅꯦꯕꯀꯣ꯫ ꯍꯥꯏꯗꯤ ꯏꯟꯗꯤꯄꯦꯟꯗꯦꯟ ꯑꯣꯏꯔꯒꯗꯤ ꯃꯁꯥꯒꯤ ꯋꯤꯜꯗ ꯑꯗꯨꯝ ꯉꯥꯛ ꯑꯗꯨꯝ, ꯃꯥꯒꯤ ꯄ꯭ꯔꯤꯟꯁꯤꯄꯜꯗ ꯉꯥꯛ ꯑꯗꯨꯝ ꯆꯠꯆꯒꯗꯕꯅꯦꯕ꯫ ꯑꯗ ꯁꯤꯒꯩꯁꯦ ꯑꯃꯨꯛ ꯁꯦꯝꯗꯣꯛꯑꯦ, ꯁꯦꯝꯗꯣꯛꯄ ꯂꯣꯏꯔꯒ ꯑꯃꯨꯛ ꯄꯨꯈꯠꯂꯦꯕ, ꯔꯥꯖ꯭ꯌ ꯁꯚꯥꯗ ꯑꯃꯨꯛ ꯄꯨꯈꯠꯂꯦ꯫ ꯑꯗꯨꯐꯥꯎ ꯄꯥꯁ ꯇꯧꯕ ꯉꯝꯗ꯭ꯔꯤ꯫ ꯑꯗꯣ ꯍꯧꯖꯤꯛꯐꯥꯎ ꯄꯥꯁ ꯇꯧꯕ ꯉꯝꯗ꯭ꯔꯤ꯫ ꯑꯗꯣ ꯉꯁꯥꯏꯁꯤ ꯀꯁꯇꯣꯗꯤꯌꯦꯜ ꯗꯦꯠꯁꯦ, ꯁꯤꯁꯤꯅ ꯃꯔꯝ ꯑꯣꯏꯔꯒꯅꯦ ꯉꯁꯥꯏꯒꯤ ꯗꯤꯕꯦꯠ ꯃꯌꯥꯝ ꯑꯃ ꯂꯥꯛꯑꯦꯕ꯫ ꯍꯥꯏꯕꯗꯤ ꯃꯤ ꯑꯃꯁꯦ ꯉꯁꯥꯏ, ꯀꯩ ꯍꯥꯏꯅꯤ, ꯇꯣꯔꯆꯔ ꯇꯧꯗ꯭ꯔꯒꯗꯤ ꯑꯁꯦꯡꯕ ꯈꯪꯗꯦ ꯀꯥꯏꯅꯒ ꯑꯗꯨꯒꯨꯝꯕ ꯃꯈꯜ ꯃꯈꯜꯒꯤ ꯊꯤꯑꯣꯔꯤ ꯃꯌꯥꯝ ꯊꯣꯛꯂꯛꯑꯦꯕꯀꯣ꯫ ꯑꯗ 2017ꯗ ꯑꯩꯈꯣꯏꯒꯤ ꯍꯧꯖꯤꯛ ꯍꯧꯖꯤꯛ ꯄꯥꯜꯂꯤꯕ NDA ꯒꯚꯔꯟꯃꯦꯟꯁꯤꯒꯤ ꯃꯇꯝꯗꯅꯤ ꯁꯤꯅ ꯑꯃꯨꯛ, 2017ꯁꯤꯗ ꯑꯃꯨꯛ ꯂꯣ ꯀꯃꯤꯁꯟꯅ ꯑꯃꯨꯛ ꯍꯥꯏꯔꯦꯕ, ꯍꯥꯏꯕꯗꯤ ꯑꯗꯨꯒꯤ ꯕꯤꯜꯗꯣ ꯃꯈꯣꯏꯅ ꯄꯥꯁ ꯇꯧꯅꯕ ꯌꯥꯝ ꯐꯖꯅ ꯉꯁꯥꯏꯒꯤ ꯈꯟꯅ ꯅꯩꯅꯔꯤꯅ ꯍꯥꯏꯔꯦꯕ꯫ ꯑꯗꯨꯒ ꯃꯣꯏꯅ ꯃꯈꯥꯗ ꯑꯃꯨꯛ ꯊꯝꯃꯦꯕ, ꯀꯃꯥꯏꯅ ꯊꯝꯒꯦ ꯍꯥꯏꯕ ꯃꯇꯝꯗ, ꯁꯤꯒꯤ ꯕꯤꯜꯁꯦ ꯉꯁꯥꯏꯒꯤ ꯑꯦꯟꯇꯤ ꯀꯩꯅꯣꯁꯦ, ꯄ꯭ꯔꯤꯚꯦꯟꯁꯟ ꯑꯣꯐ ꯇꯣꯔꯆꯔ ꯕꯤꯜ ꯍꯥꯏꯁꯦ, ꯄ꯭ꯔꯤꯚꯦꯟꯁꯟ ꯑꯣꯐ ꯇꯣꯔꯆꯔ ꯕꯤꯜꯁꯦ ꯄꯥꯁ ꯇꯧꯅꯕ ꯍꯣꯠꯅꯕꯗꯅꯦ, ꯄꯥꯁ ꯇꯧ ꯇꯥꯔꯒꯗꯤ ꯍꯧꯖꯤꯛ ꯍꯧꯖꯤꯛ ꯏꯟꯗꯤꯌꯥꯒꯤ ꯂꯩꯔꯤꯕ ꯂꯣꯁꯤꯡꯁꯦ, ꯍꯥꯏꯕꯗꯤ Indian Penal Code, Indian Evidence Act, ꯑꯗꯩ ꯀ꯭ꯔꯤꯃꯤꯅꯦꯜ ꯄ꯭ꯔꯣꯁꯤꯗ꯭ꯌꯨꯔ ꯑꯦꯛ ꯅꯠꯇ꯭ꯔꯒ ꯀꯣꯗꯁꯦ, ꯃꯈꯣꯏ ꯑꯍꯨꯝꯁꯤꯁꯨꯅꯦ, ꯍꯥꯏꯗꯤ ꯆꯦꯟꯖ ꯇꯧꯕ ꯑꯃ ꯗꯔꯀꯥꯔ ꯑꯣꯏꯅꯦꯕ꯫ ꯑꯗꯨꯅ ꯇꯥꯛꯄꯗꯤ ꯉꯁꯤꯒꯤ ꯁꯤꯒꯤ ꯀꯩꯅꯣꯁꯦ, ꯍꯥꯏꯔꯤꯕ ꯁꯤꯒꯤ ꯄ꯭ꯔꯤꯚꯦꯟꯁꯟ ꯑꯣꯐ ꯇꯣꯔꯆꯔ ꯕꯤꯜꯁꯦ ꯄꯥꯁ ꯇꯧꯒꯦ ꯍꯥꯏ ꯇꯥꯔꯒꯗꯤ ꯍꯦꯛꯇ ꯌꯥꯝ ꯊꯨꯅ ꯍꯦꯁꯇꯤꯂꯤꯗ ꯄꯥꯁ ꯇꯧꯕ ꯌꯥꯔꯔꯣꯏꯕꯀꯣ꯫ ꯍꯥꯏꯕꯗꯤ ꯁꯤꯒꯤ ꯀꯩꯅꯣꯁꯦ, ꯂꯣ ꯃꯌꯥꯝꯁꯦ ꯑꯃꯨꯛ ꯆꯦꯟꯖ ꯇꯧꯒꯗꯕ ꯂꯩꯕꯅꯤꯅ꯫ ꯑꯗꯨꯒ ꯉꯁꯥꯏꯒꯤ ꯌꯥꯝꯅ ꯉꯛꯄ ꯑꯃꯅ, 2019ꯗꯀꯣ, 2019ꯒꯤ ꯔꯤꯄꯣꯔꯠꯀꯤ ꯃꯇꯨꯡ ꯏꯟꯅꯅꯦꯀꯣ, ꯏꯟꯗꯤꯌꯥꯗ 1700 ꯍꯦꯟꯅꯅꯦ ꯀꯁꯇꯣꯗꯤꯌꯦꯜ ꯗꯦꯠ ꯂꯩꯌꯦꯕ ꯀꯣ꯫ ꯍꯥꯏꯕꯗꯤ ꯑꯗꯨꯛꯀꯤ ꯃꯇꯤꯛ ꯁꯥꯊꯤꯔꯕꯅꯤꯀꯣ ꯀꯁꯇꯣꯗꯤꯌꯦꯜ ꯗꯦꯠ ꯂꯩꯕ ꯀꯥꯏꯁꯦ꯫ ꯍꯥꯏꯕꯗꯤ ꯉꯁꯤ ꯑꯩꯈꯣꯏ ꯁꯤꯗꯒꯤ ꯐꯥꯈ꯭ꯔꯒ ꯍꯦꯛꯇ ꯀꯁꯇꯣꯗꯤꯗ ꯑꯗꯨꯝ ꯁꯤꯕꯗꯣ, ꯑꯩꯈꯣꯏꯒꯤ ꯃꯅꯤꯄꯨꯔꯗꯁꯨ ꯌꯥꯝ ꯇꯣꯏꯅ ꯑꯗꯨꯝ, ꯌꯥꯝ ꯇꯣꯏꯅꯃꯛ ꯊꯣꯛꯇ꯭ꯔꯒꯁꯨ ꯌꯥꯝꯅ ꯑꯗꯨꯝ ꯇꯥꯔꯕ ꯋꯥꯐꯝꯅꯦꯕ ꯁꯤꯗꯤꯀꯣ꯫ ꯏꯀꯨꯏ ꯀꯨꯏꯗꯁꯨ ꯑꯗꯨꯝ ꯑꯃꯁꯨ ꯑꯃꯨꯛ ꯂꯩꯈ꯭ꯔꯦꯗꯅ꯫ ꯑꯗ ꯁꯤꯒꯤ ꯀꯦꯁ ꯈꯔ ꯍꯥꯏꯔꯛꯀꯦ꯫ ꯁꯤꯗ ꯑꯍꯥꯟꯕ ꯀꯦꯁꯁꯦ ꯁꯤꯗ Rudul Shah versus State of Bihar ꯍꯥꯏꯁꯦ 1983ꯗ꯫ ꯁꯤꯅ ꯀꯩꯗꯧꯒꯦ ꯍꯥꯏꯕ ꯃꯇꯝꯗ ꯍꯥꯏꯔꯤꯕ ꯉꯁꯥꯏꯒꯤ ꯀꯩꯅꯣꯁꯦ, ꯑꯦꯄ꯭ꯂꯤꯀꯥꯟꯁꯦ, ꯍꯥꯏꯗꯤ ꯔꯨꯗꯨꯜ ꯁꯍꯥꯁꯦ, ꯃꯥꯁꯦ ꯏꯂꯤꯒꯦꯂꯤ ꯑꯣꯏꯅꯅꯦ 14 ꯌꯔꯁꯁꯦ ꯃꯥꯁꯦ ꯖꯦꯜꯗ ꯅꯝꯁꯤꯜꯂ ꯊꯝꯃꯕꯅꯦꯕ ꯀꯣ꯫ ꯍꯥꯏꯕꯗꯤ 14 ꯌꯔꯁ ꯃꯥꯁꯦ ꯏꯂꯤꯒꯦꯂꯤ ꯑꯣꯏꯅ 14 ꯌꯔꯁꯁꯦ ꯖꯦꯜꯗ ꯊꯝꯃꯕꯅꯦꯕ꯫ ꯑꯗꯨꯒ ꯄꯤꯇꯤꯁꯅꯔꯁꯤꯅ ꯍꯥꯕꯦꯁ ꯀꯣꯔꯄꯁ ꯑꯃ ꯊꯥꯔꯛꯑꯦꯕ꯫ ꯍꯥꯕꯦꯁ ꯀꯣꯔꯄꯁ ꯊꯥꯕꯒꯤꯁꯨ ꯃꯃꯥꯡꯗ ꯂꯦꯁꯟ ꯑꯃ ꯌꯥꯎꯈ꯭ꯔꯕꯅꯤꯀꯣ, ꯀꯃꯥꯏꯅ ꯊꯥꯒꯗꯒꯦ ꯍꯥꯏꯕꯗꯣ꯫ ꯍꯥꯕꯦꯁ ꯀꯣꯔꯄꯁ ꯊꯥꯔꯛꯄꯗꯒꯤꯗꯤꯅꯦ ꯃꯥꯁꯦ ꯊꯥꯗꯣꯔꯛꯑꯦꯕ꯫ ꯑꯗ ꯁꯤꯗ ꯏꯍꯥꯟ ꯍꯥꯟꯕ ꯑꯣꯏꯅꯅꯦ ꯁꯨꯄ꯭ꯔꯤꯝ ꯀꯣꯔꯠꯅꯅꯦ ꯁꯤꯗ ꯀꯩꯅꯣ, ꯁꯤꯗ ꯃꯣꯏꯅ ꯔꯤꯌꯦꯂꯥꯏꯁ ꯇꯧꯔꯦꯕ꯫ ꯀꯩꯅꯣ ꯍꯥꯏꯕ ꯃꯇꯝꯗ, ꯀꯔꯤꯒꯨꯝꯕ ꯁ꯭ꯇꯦꯠꯅ ꯑꯩꯈꯣꯏꯒꯤ ꯉꯁꯥꯏꯒꯤ ꯄ꯭ꯔꯖꯥꯗ ꯄꯤꯔꯤꯕ, ꯏꯟꯗꯤꯕꯤꯖꯨꯋꯦꯜ ꯑꯃꯗ ꯄꯤꯔꯤꯕ ꯀꯟꯁꯇꯤꯇ꯭ꯌꯨꯁꯅꯦꯜ ꯔꯥꯏꯠꯁꯦ ꯁꯤ ꯚꯥꯏꯑꯣꯂꯦꯠ ꯇꯧꯔꯛ ꯇꯥꯔꯒꯗꯤ ꯀꯣ, ꯁ꯭ꯇꯦꯠꯅ ꯉꯁꯥꯏꯒꯤ ꯏꯟꯗꯤꯕꯤꯖꯨꯋꯦꯜꯗꯨꯗ, ꯍꯥꯏꯗꯤ ꯏꯟꯗꯤꯕꯤꯖꯨꯋꯦꯜꯗꯨꯗ ꯀꯝꯄꯦꯟꯁꯦꯁꯟ ꯑꯃ ꯄꯤꯒꯗꯕꯅꯤ ꯍꯥꯏꯗꯅ ꯁꯤꯗ ꯏꯍꯥꯟ ꯍꯥꯟꯕ ꯑꯣꯏꯅ ꯔꯨꯗꯨꯜ ꯁꯥꯍꯥ ꯚꯔꯁꯦꯁ ꯁ꯭ꯇꯦꯠ ꯑꯣꯐ ꯕꯤꯍꯥꯔꯁꯤꯗ ꯍꯥꯏꯔꯛꯑꯦꯕ꯫ ꯑꯗꯒꯤ ꯑꯃꯨꯛ ꯁꯦꯀꯦꯟ ꯀꯦꯁꯇꯅ ꯑꯃꯨꯛ ꯁꯍꯦꯂꯤ versus commissioner of police 1987ꯁꯦ꯫ ꯁꯤꯗꯅ ꯑꯃꯨꯛ ꯑꯗ ꯀꯩꯗꯧꯒꯦ ꯍꯥꯏꯕ ꯃꯇꯝꯗ, ꯉꯁꯥꯏꯒꯤ ꯀꯩꯅꯣꯁꯦ, ꯄꯨꯂꯤꯁꯀꯤ ꯀꯃꯤꯁꯅꯔꯁꯦ, ꯄꯨꯂꯤꯁꯅꯦ, ꯑꯗꯨꯗꯨꯒ ꯖꯃꯤꯟꯗꯥꯔ ꯑꯃꯅꯦ, ꯃꯣꯏꯕꯥꯅꯤꯁꯦ ꯄꯨꯜꯂꯒ ꯁꯍꯦꯂꯤ ꯍꯥꯏꯔꯤꯕ ꯀꯩꯅꯣꯁꯦ, ꯃꯃꯥꯁꯤꯒ ꯃꯆꯥ ꯑꯃꯁꯤꯒꯗ ꯉꯁꯥꯏꯒꯤ ꯇꯣꯔꯆꯔ ꯇꯧꯔꯛꯄꯅꯦꯕ, ꯑꯦꯕ꯭ꯌꯨꯁꯤꯞ ꯇꯧꯔꯛꯄꯅꯦꯕꯀꯣ꯫ ꯑꯗꯨꯅ ꯃꯔꯝ ꯑꯣꯏꯔꯒ ꯉꯁꯥꯏꯒꯤ ꯆꯍꯤ 9ꯗ ꯉꯥꯏꯔꯤꯕ ꯃꯆꯥꯁꯦ, ꯆꯍꯤ 9ꯗ ꯉꯥꯏꯔꯤꯕ ꯃꯆꯥꯁꯦ ꯁꯤꯈ꯭ꯔꯦꯕ ꯁꯤꯗ ꯀꯣ꯫ ꯑꯁꯤ ꯁꯤꯕꯗꯒꯤꯗꯤ ꯑꯃꯨꯛ ꯀꯩꯅꯣꯁꯦ, ꯀꯝꯄꯦꯟꯁꯦꯁꯟꯁꯦ ꯄꯤꯕꯁꯦ ꯄꯤꯔꯣꯅ ꯍꯥꯏꯔꯛꯑꯦꯕ ꯑꯃꯨꯛꯀꯣ꯫ ꯁꯤꯗꯅ 75,000 ꯄꯤꯔꯦꯕ ꯀꯝꯄꯦꯟꯁꯦꯁꯟꯁꯦ꯫ ꯑꯗꯒꯤ ꯑꯃꯨꯛ ꯁꯤꯒꯤ ꯀꯦꯁꯁꯤꯅ ꯌꯥꯝ ꯃꯔꯨ ꯑꯣꯏꯔꯤꯁꯤꯅ ꯀꯩꯒꯤꯅꯣ ꯍꯥꯏꯕ ꯃꯇꯝꯗꯅꯦ, ꯁꯨꯄ꯭ꯔꯤꯝ ꯀꯣꯔꯠꯅꯅꯦ ꯗꯤꯜꯂꯤ ꯑꯦꯗꯃꯤꯅꯤꯁꯇ꯭ꯔꯦꯁꯟꯁꯤꯗꯅꯦ ꯍꯥꯏꯔꯦꯕ, ꯍꯥꯏꯕꯗꯤ ꯑꯗꯨꯒꯨꯝꯕ ꯀꯝꯄꯦꯟꯁꯦꯁꯟ ꯄꯤꯒꯗꯕ ꯄ꯭ꯔꯥꯏꯁꯇꯣ ꯑꯗꯨꯗꯣ ꯁ꯭ꯇꯦꯠꯅ ꯕꯤꯌꯔ ꯇꯧꯒꯅꯨ, ꯉꯁꯥꯏꯒꯤ ꯍꯥꯏꯗꯤ ꯄꯥꯔꯇꯤꯀꯨꯂꯔ ꯆꯦꯟꯅꯔꯤꯕ ꯄꯨꯂꯤꯁ ꯑꯣꯐꯤꯁꯥꯔꯗꯣ ꯑꯗꯨꯗꯨꯅ ꯑꯣꯏꯅ ꯕꯤꯌꯔ ꯇꯧꯍꯜꯂꯣꯅ ꯍꯥꯏꯔꯦꯕꯀꯣ꯫ ꯑꯗꯨꯅ ꯍꯥꯏꯔꯤꯕ ꯁꯤꯁꯤ ꯀꯝꯄꯦꯟꯁꯦꯁꯟꯁꯦ ꯄꯨꯂꯤꯁ ꯑꯣꯐꯤꯁꯥꯔꯗꯣ ꯃꯉꯣꯟꯗꯒꯤ ꯑꯣꯏꯅ ꯄꯨꯊꯣꯛꯈ꯭ꯔꯦꯕ꯫ ꯑꯗꯒꯤ ꯁꯦꯀꯦꯟꯗ ꯑꯃꯨꯛ ꯅꯤꯂꯥꯕꯇꯤ ꯕꯦꯍꯦꯔꯥ ꯚꯔꯁꯦꯁ ꯁ꯭ꯇꯦꯠ ꯑꯣꯐ ꯑꯣꯔꯤꯁꯥ꯫ ꯁꯤꯁꯤꯅ ꯑꯃꯨꯛ, ꯁꯤꯁꯤꯗꯤ ꯌꯥꯝꯅ ꯇꯣꯏꯅ ꯊꯣꯛꯄꯒꯤ ꯇꯥꯏꯞꯇꯅꯤ, ꯍꯥꯏꯕꯗꯤ ꯉꯁꯤ ꯍꯥꯏꯔꯤꯕ ꯃꯤꯁꯦ ꯉꯁꯤ ꯐꯥꯈ꯭ꯔꯦꯕ, ꯉꯁꯤꯁꯦ ꯐꯥꯈ꯭ꯔꯦ, ꯑꯗꯨꯒ ꯍꯌꯦꯡꯒꯤ ꯑꯌꯨꯛꯁꯦ ꯁꯤꯗꯩꯗ ꯉꯁꯥꯏꯒꯤ ꯑꯣꯔꯤꯁꯥꯗ ꯂꯩꯕ ꯔꯦꯜꯋꯦ ꯇ꯭ꯔꯦꯛ ꯑꯃꯒꯤ ꯃꯅꯥꯛꯇ ꯉꯁꯥꯏꯒꯤ ꯃꯤꯁꯦ ꯑꯩꯈꯣꯏꯒꯤ ꯃꯜꯇꯤꯄꯜ ꯏꯟꯖꯨꯔꯤꯅ ꯃꯔꯝ ꯑꯣꯏꯔꯒꯅꯦ ꯃꯥꯁꯦ ꯇꯧꯔꯒ ꯇꯥꯔꯒ ꯁꯤꯔꯒ ꯂꯩꯔꯝꯃꯦꯕꯀꯣ꯫ ꯉꯛꯅꯤꯡꯉꯥꯏꯅꯤ, ꯍꯥꯏꯕꯗꯤ ꯉꯁꯤꯗꯤ ꯏꯍꯤꯡ ꯍꯤꯡꯅ ꯐꯥꯈꯤꯕ ꯃꯤꯗꯣ ꯍꯌꯦꯡꯒꯤ ꯅꯣꯡꯉꯥꯜꯂꯛꯄꯗ ꯃꯜꯇꯤꯄꯜ ꯏꯟꯖꯨꯔꯤꯅ ꯁꯣꯛꯑꯒ ꯃꯥꯁꯦ ꯁꯤꯔꯒ ꯂꯩꯔꯝꯃꯕꯅꯦꯕ꯫ ꯁꯤꯗꯩꯗ ꯀꯝꯄꯦꯟꯁꯦꯁꯟ ꯑꯃ, ꯁꯤꯗ ꯁꯤꯒꯤ ꯀꯝꯄꯦꯟꯁꯦꯁꯟꯅ 1,55,000 ꯄꯤꯈ꯭ꯔꯦꯕ ꯁꯤꯒꯤ ꯀꯝꯄꯦꯟꯁꯦꯁꯟꯁꯤꯅꯀꯣ꯫ ꯑꯗꯨꯒ ꯑꯃꯨꯛ ꯁꯤꯗꯩꯗ ꯑꯃꯨꯛ ꯁꯨꯄ꯭ꯔꯤꯝ ꯀꯣꯔꯠꯅ ꯑꯃꯨꯛ ꯍꯥꯏꯔꯦꯕ, ꯌꯥꯔꯣꯏ, ꯍꯥꯏꯕꯗꯤ ꯉꯁꯥꯏ ꯑꯍꯥꯟꯕꯒꯤ ꯀꯦꯁꯇꯨꯗꯅ ꯍꯥꯏꯔꯤꯕ ꯀꯝꯄꯦꯟꯁꯦꯁꯟꯗꯣ ꯄꯨꯂꯤꯁꯇꯨꯅ ꯄꯤꯒꯗꯕꯅꯦ ꯍꯥꯏꯔꯦꯕ꯫ ꯑꯗꯣ ꯁꯤꯒꯤ ꯀꯦꯁꯁꯦ, ꯍꯥꯏꯕꯗꯤ ꯅꯤꯂꯥꯕꯇꯤ ꯕꯦꯍꯦꯔꯥꯒꯤ ꯀꯦꯁꯁꯦ, ꯁꯤꯗ ꯁꯤꯗꯅ ꯑꯃꯨꯛ ꯍꯥꯏꯔꯦꯕ, ꯑꯗꯨꯒꯨꯝꯕ ꯀꯝꯄꯦꯟꯁꯦꯁꯟꯗꯣ ꯁ꯭ꯇꯦꯠꯅ ꯑꯣꯏꯅ ꯄꯤꯒꯗꯕꯅꯦꯅ ꯑꯃꯨꯛ ꯍꯥꯏꯔꯦꯕ ꯀꯣ꯫ ꯑꯗꯒꯤ ꯑꯃꯨꯛ ꯂꯥꯁꯇ ꯑꯃꯨꯛ ꯖꯣꯒꯤꯟꯗꯔ ꯁꯤꯡ ꯚꯔꯁꯦꯁ ꯁ꯭ꯇꯦꯠ ꯑꯣꯐ ꯎꯠꯇꯔ ꯄ꯭ꯔꯗꯦꯁꯁꯦ, ꯁꯤꯅ ꯈ꯭ꯋꯥꯏꯗꯒꯤ ꯌꯥꯝꯅ ꯔꯤꯃꯥꯔꯀꯦꯕꯜ ꯑꯣꯏꯕ ꯖꯖꯃꯦꯟ ꯍꯥꯏꯇꯥꯔꯦꯀꯣ꯫ ꯁꯤꯗ ꯀꯩ ꯍꯥꯏꯒꯦ ꯃꯇꯝꯗ, ꯑꯩꯈꯣꯏꯒꯤ ꯖꯁꯇꯤꯐꯤꯀꯦꯁꯟ ꯑꯃ ꯌꯥꯎꯗꯅꯅꯦ, ꯖꯁꯇꯤꯐꯤꯀꯦꯁꯟ ꯑꯃ ꯌꯥꯎꯗꯅ ꯀꯔꯤꯒꯨꯝꯕ ꯃꯤ ꯑꯃꯕꯨ ꯑꯦꯔꯦꯁ ꯇꯧ ꯇꯥꯔꯒꯗꯤꯅꯦ, ꯑꯗꯨꯒꯨꯝꯕ ꯑꯦꯔꯦꯁꯇꯣ ꯏꯜꯂꯤꯒꯦꯜ ꯑꯣꯏꯒꯅꯦꯕꯀꯣ꯫ ꯁꯤꯗ ꯍꯥꯏꯔꯤꯁꯦ꯫ ꯑꯗꯣ ꯁꯨꯄ꯭ꯔꯤꯝ ꯀꯣꯔꯠꯅ ꯑꯃꯨꯛ ꯀꯩ ꯍꯥꯏꯔꯛꯀꯦ ꯍꯥꯏꯕ ꯃꯇꯝꯗ, ꯄꯨꯂꯤꯁꯅ ꯃꯤ ꯑꯃꯕꯨ ꯑꯦꯔꯦꯁ ꯇꯧꯕꯒꯤ ꯄꯋꯥꯔꯁꯦ ꯄꯤ ꯇꯥꯔꯒꯁꯨꯀꯣ, ꯑꯗꯨꯒꯤ ꯄꯋꯥꯔꯗꯨ ꯁꯤꯖꯤꯟꯅꯔꯒ ꯃꯤ ꯑꯃ ꯍꯦꯛꯇꯁꯦ ꯑꯩꯅ ꯐꯥꯅꯤꯡꯉꯦ ꯍꯥꯏꯗꯨꯅ ꯑꯦꯔꯦꯁ ꯄꯪꯇꯧꯗ ꯇꯧꯕ ꯌꯥꯔꯣꯏꯅ ꯍꯥꯏꯔꯦꯕ ꯀꯣ꯫ ꯑꯦꯔꯦꯁ ꯇꯧꯒꯦ ꯍꯥꯏ ꯇꯥꯔꯒꯗꯤ ꯃꯥꯒꯤ ꯀꯩꯅꯣꯁꯦ, ꯆꯞ ꯆꯥꯕ ꯖꯁꯇꯤꯐꯤꯀꯦꯁꯟ ꯍꯥꯏꯕꯗꯤ ꯆꯞ ꯆꯥꯕ ꯔꯤꯖꯅꯦꯕꯜ ꯑꯣꯏꯕ ꯀꯩꯅꯣꯁꯦ, ꯃꯔꯝ ꯑꯃ ꯂꯩꯒꯗꯕꯅꯤ꯫ ꯑꯗꯨꯅ ꯃꯔꯝ ꯑꯣꯏꯔꯒ ꯃꯥꯁꯦ ꯑꯦꯔꯦꯁ ꯇꯧꯒꯗꯕꯅꯤ ꯍꯥꯏꯔꯦꯕ꯫ ꯅꯠꯇ꯭ꯔꯒꯗꯤ ꯃꯥꯁꯦ ꯏꯂꯤꯒꯦꯜ ꯑꯣꯏꯒꯅꯤꯅ ꯍꯥꯏꯔꯦꯕꯀꯣ꯫ ꯑꯗꯨꯒꯨꯝꯕ ꯏꯂꯤꯒꯦꯜ ꯑꯣꯏꯇꯥꯔꯒꯗꯤ ꯉꯁꯥꯏꯒꯤ 10 ꯌꯔꯁ ꯏꯝꯄ꯭ꯔꯤꯖꯟ ꯐꯥꯎ ꯑꯗꯨꯝ ꯊꯝꯕ ꯌꯥꯏꯑꯕ ꯀꯣ꯫ ꯑꯗꯒꯤ ꯈ꯭ꯋꯥꯏ last DK Basu versus state of ꯀꯩꯅꯣꯁꯦ, ꯋꯦꯁ ꯕꯦꯡꯒꯣꯜꯁꯦ꯫ ꯁꯤꯁꯦ ꯑꯌꯥꯝꯕꯅ ꯑꯩꯈꯣꯏ ꯀꯁꯇꯣꯗꯤꯌꯦꯜ ꯚꯥꯏꯑꯣꯂꯦꯟꯁꯀꯨꯝꯕ, ꯑꯗꯨꯗꯒꯤ ꯄꯨꯂꯤꯁꯀꯤ ꯇꯣꯔꯆꯔꯁꯦ ꯁꯤꯗꯒ ꯃꯔꯤ ꯂꯩꯅꯩꯌꯦꯕꯀꯣ꯫ ꯁꯤꯗ ꯁꯨꯄ꯭ꯔꯤꯝ ꯀꯣꯔꯠꯅ ꯀꯩ ꯍꯥꯏꯒꯦ ꯍꯥꯏꯕ ꯃꯇꯝꯗꯅꯦ, ꯀꯁꯇꯣꯗꯤꯌꯦꯜ ꯚꯥꯏꯑꯣꯂꯦꯟꯁꯁꯦ ꯑꯩꯈꯣꯏꯒꯤ ꯍ꯭ꯌꯨꯃꯦꯟ ꯗꯤꯒꯅꯤꯇꯤꯁꯦ, ꯑꯩꯈꯣꯏꯒꯤ ꯍ꯭ꯌꯨꯃꯦꯟꯒꯤ ꯗꯤꯒꯅꯤꯇꯤꯁꯤꯗ ꯑꯦꯇꯦꯛ ꯇꯧꯕ ꯑꯣꯏꯅ ꯂꯧꯋꯦꯅ ꯍꯥꯏꯔꯦꯕ꯫ ꯑꯦꯇꯦꯛ ꯇꯧꯕ ꯑꯣꯏꯅ ꯂꯧꯋꯦ꯫ ꯑꯗꯨꯅ ꯃꯔꯝ ꯑꯣꯏꯔꯒꯅꯦ, ꯍꯥꯏꯔꯤꯕ ꯉꯁꯥꯏꯒꯤ ꯃꯃꯥꯡꯗ ꯂꯣ ꯃꯌꯥꯝ ꯑꯃ ꯂꯩꯈ꯭ꯔꯦꯀꯣ꯫ ꯂꯣ ꯃꯌꯥꯝꯁꯦ ꯂꯩꯅ ꯂꯩꯅ ꯑꯗꯨꯝ ꯀꯁꯇꯣꯗꯤꯌꯦꯜ ꯚꯥꯏꯑꯣꯂꯦꯟꯁꯀꯨꯝꯕꯁꯦ, ꯑꯗꯒꯤ ꯄꯨꯂꯤꯁ ꯇꯣꯔꯆꯔꯁꯦ ꯁꯨꯝ ꯍꯦꯟꯒꯠꯂꯛꯄꯁꯤꯅ ꯃꯔꯝ ꯑꯣꯏꯔꯒ ꯁꯨꯄ꯭ꯔꯤꯝ ꯀꯣꯔꯠꯅꯅꯦ, ꯍꯥꯏꯗꯤ ꯀꯩꯒꯨꯝꯕ ꯃꯤ ꯑꯃ ꯑꯦꯔꯦꯁ ꯇꯧꯒꯦ ꯍꯥꯏ ꯇꯥꯔꯒꯗꯤ ꯍꯥꯏꯔꯤꯕ ꯒꯥꯏꯗꯂꯥꯏꯟꯁꯦ ꯐꯣꯂꯣ ꯇꯧꯒꯗꯕꯅꯤ ꯍꯥꯏꯗꯅ ꯒꯥꯏꯗꯂꯥꯏꯟ 11 ꯀꯣ, ꯍꯥꯏꯗꯤ 11 ꯒꯥꯏꯗꯂꯥꯏꯟ ꯑꯃ ꯁꯨꯄ꯭ꯔꯤꯝ ꯀꯣꯔꯠꯅ ꯁꯦꯝꯗꯣꯛꯑꯦꯕꯀꯣ꯫ ꯑꯗꯣ ꯀꯔꯤꯒꯨꯝꯕ ꯉꯁꯥꯏꯒꯤ ꯄꯨꯂꯤꯁ ꯑꯣꯐꯤꯁꯥꯔ ꯑꯃꯅ ꯃꯤ ꯑꯃ ꯑꯦꯔꯦꯁ ꯇꯧꯒꯦ ꯍꯥꯏ ꯇꯥꯔꯒꯗꯤ ꯑꯗꯨꯒꯤ ꯒꯥꯏꯗꯂꯥꯏꯟꯗꯨꯒꯤ ꯃꯇꯨꯡ ꯏꯟꯅ ꯑꯦꯔꯦꯁ ꯇꯧꯒꯗꯕꯅꯦꯕ, ꯍꯥꯏꯕꯗꯤ ꯑꯗꯨꯒꯤ ꯒꯥꯏꯗꯂꯥꯏꯟꯗꯣ ꯐꯣꯂꯣ ꯇꯧꯔꯒꯀꯣ꯫ ꯁꯤꯗ ꯑꯍꯥꯟꯕ ꯌꯥꯎꯔꯦ, "The police personnel should carry clear identification and name tags with their designation." ꯁꯤꯗ ꯍꯥꯏꯔꯤꯁꯦ, ꯀꯔꯤꯒꯨꯝꯕ ꯉꯁꯥꯏꯒꯤ ꯄꯨꯂꯤꯁ ꯑꯣꯐꯤꯁꯥꯔ ꯑꯃꯅ ꯃꯤ ꯑꯃ ꯐꯥꯕ ꯆꯠꯄꯁꯦꯀꯣ, ꯐꯥꯕ ꯆꯠꯄ ꯃꯇꯝꯗ ꯍꯥꯏꯔꯤꯕ ꯄꯨꯂꯤꯁ ꯑꯣꯐꯤꯁꯥꯔꯗꯨꯒꯤ ꯃꯥꯒꯤ ꯄꯔꯁꯅꯦꯜ, ꯍꯥꯏꯔꯤꯕ ꯄꯨꯂꯤꯁ ꯑꯣꯐꯤꯁꯥꯔꯗꯨꯒꯤ ꯃꯥꯒꯤ ꯑꯥꯏꯗꯦꯟꯇꯤꯐꯤꯀꯦꯁꯟ, ꯍꯥꯏꯕꯗꯤ ꯑꯥꯏꯗꯦꯟꯇꯤꯇꯤ ꯀꯥꯔꯗ ꯑꯣꯏꯒꯦꯔꯥ, ꯅꯠꯇ꯭ꯔꯒꯅ ꯅꯦꯝ ꯇꯦꯛ ꯑꯃ ꯑꯣꯏꯒꯦꯔꯥ, ꯑꯗꯨꯒ ꯃꯥꯒꯤ ꯗꯦꯖꯤꯒꯅꯦꯁꯟꯗꯣ, ꯍꯥꯏꯕꯗꯤ ꯃꯥꯁꯦ ꯀꯔꯤ ꯄꯣꯁꯇ ꯂꯩꯕꯅꯣ, SIꯔꯥ, ASIꯔꯥ, DSPꯔꯥ, OCꯔꯥ ꯍꯥꯏꯕꯗꯣ, ꯑꯗꯨꯁꯨ ꯃꯔꯤꯛ ꯆꯨꯝꯅ ꯍꯥꯏꯒꯗꯕꯅꯦꯕ꯫ ꯑꯗꯣ ꯁꯤꯒꯨꯝꯕ ꯈꯪꯅꯕꯒꯤꯗꯃꯛꯇꯅꯦꯕꯀꯣ, ꯍꯥꯏꯕꯗꯤ ꯄꯨꯂꯤꯁꯁꯤꯡꯅ ꯅꯦꯝ ꯇꯦꯛ ꯑꯃ ꯊꯦꯠꯂꯤꯁꯦ, ꯁꯤ ꯌꯥꯝ ꯃꯔꯨ ꯑꯣꯏꯌꯦꯕ ꯁꯤꯁꯦ꯫ ꯍꯥꯏꯕꯗꯤ ꯉꯁꯥꯏꯒꯤ ꯑꯦꯅꯤ ꯏꯟꯗꯤꯕꯤꯖꯨꯋꯦꯜ ꯑꯃꯅ ꯑꯩꯉꯣꯟꯗ ꯑꯦꯇꯦꯛ ꯇꯧꯔꯛꯏꯕ ꯄꯨꯂꯤꯁꯁꯦ ꯀꯔꯝꯕꯅꯣ ꯍꯥꯏꯕ ꯌꯦꯡ ꯇꯥꯔꯒꯗꯤ ꯃꯈꯣꯏꯅ ꯃꯁꯛ ꯑꯝꯇ ꯈꯪꯉꯣꯏꯗꯣꯏꯅꯦꯕ, ꯑꯗꯨꯕꯨ ꯃꯥꯒꯤ ꯅꯦꯝ ꯇꯦꯛꯇꯣ ꯑꯗꯨꯁꯨ ꯑꯗꯨꯝ ꯈꯪꯗꯣꯏꯅꯦꯕꯀꯣ꯫ ꯑꯗꯨꯅ ꯁꯤꯗ ꯃꯔꯨ ꯑꯣꯏꯔꯦ꯫ ꯑꯗꯒꯤ ꯁꯦꯀꯦꯟꯗ, ꯑꯦꯔꯦꯁ ꯃꯦꯃꯣ꯫ ꯑꯦꯔꯦꯁ ꯃꯦꯃꯣ ꯍꯥꯏꯕꯁꯦ ꯀꯩꯒꯨꯝꯕ ꯉꯁꯥꯏꯒꯤ ꯄꯨꯂꯤꯁꯇꯨꯅ ꯃꯤ ꯑꯃꯁꯦ ꯐꯥꯔꯦꯕ, ꯄꯥꯔꯇꯤꯀꯨꯂꯔ ꯏꯟꯗꯤꯕꯤꯖꯨꯋꯦꯜ ꯑꯃ ꯐꯥꯔꯦꯕ, ꯁꯦ ꯑꯩꯉꯣꯟꯗ ꯍꯥꯏꯔꯒꯁꯦ, ꯄꯨꯂꯤꯁ ꯑꯃꯅ ꯑꯩꯁꯦ ꯐꯥꯔꯦꯕꯀꯣ, ꯑꯗꯨꯗꯤ ꯑꯩꯁꯦ ꯐꯥꯕꯗꯨꯒꯤ, ꯑꯩꯒꯤ ꯐꯥꯔꯤꯕ ꯖꯒꯥ, ꯑꯩꯁꯦ ꯐꯥꯕꯒꯤ ꯃꯇꯝ, ꯑꯗꯒꯤ ꯐꯥꯕꯒꯤ ꯃꯔꯝ ꯀꯣ, ꯁꯤ ꯈꯨꯗꯤꯡꯃꯛꯁꯦ ꯍꯥꯏꯔꯤꯕ ꯑꯦꯔꯦꯁ ꯃꯦꯃꯣ ꯑꯃꯗ ꯆꯟꯁꯤꯜꯂ ꯊꯝꯒꯗꯕꯅꯦꯕ, ꯄ꯭ꯂꯁ ꯄꯤꯔꯝꯒꯗꯕꯅꯦꯕꯀꯣ꯫ ꯑꯗꯨꯒ ꯑꯃꯗ ꯑꯃꯨꯛ other person known about his arrest꯫ ꯑꯗꯨ ꯀꯔꯤꯒꯨꯝꯕ ꯑꯩꯁꯦ ꯐꯥꯔꯦꯕꯀꯣ, ꯑꯦꯔꯦꯁ ꯃꯦꯃꯣꯁꯨ ꯄꯤꯔꯦ, ꯐꯥꯔꯦꯕ, ꯑꯗꯨꯕꯨ ꯑꯩꯁꯦ ꯐꯥꯕ ꯃꯇꯝꯁꯤꯗ ꯑꯩꯁꯦ ꯐꯥꯈ꯭ꯔꯦ ꯍꯥꯏꯕꯁꯦ ꯀꯅꯥꯝꯇꯅ ꯈꯪꯗ꯭ꯔꯦꯕ ꯀꯣ, ꯍꯥꯏꯕꯗꯤ ꯑꯩꯁꯦ ꯂꯝꯍꯥꯡ ꯑꯃꯗꯒꯤ ꯐꯥꯔꯦꯕꯀꯣ, ꯑꯗꯨ ꯌꯥꯗꯦꯕ꯫ ꯒ꯭ꯌꯥꯟ ꯇꯥꯕ꯭ꯔꯥ ꯍꯥꯏꯁꯦ? ꯍꯥꯏꯕꯗꯤ ꯑꯩꯁꯦ ꯂꯝꯍꯥꯡꯗꯒꯤ ꯐꯥ ꯇꯥꯔꯒꯗꯤ ꯑꯩꯁꯦ ꯃꯥꯡꯅꯅ ꯀꯣꯏꯊꯤ ꯊꯤꯅꯗꯣꯏꯅꯦꯕ꯫ ꯑꯗꯨꯕꯨ ꯁꯣꯝ ꯅꯥꯀꯟꯗ ꯄꯨꯂꯤꯁꯅ ꯑꯩꯁꯦ ꯇꯣꯔꯆꯔ ꯇꯧꯔꯝꯕ ꯌꯥꯏꯑꯕꯀꯣ꯫ ꯑꯗꯨꯅ ꯃꯔꯝ ꯑꯣꯏꯔꯒ ꯀꯔꯤꯒꯨꯝꯕ ꯑꯩꯁꯦ ꯐꯥ ꯇꯥꯔꯒꯗꯤ ꯑꯩꯒꯤ ꯑꯅꯛꯄ ꯃꯤ ꯑꯃꯗꯅꯦ ꯑꯩꯁꯦ ꯐꯥꯈꯤꯕꯒꯤ ꯃꯔꯝꯁꯦ ꯃꯣꯏꯗ ꯄꯤꯔꯝꯒꯗꯕꯅꯦꯕꯀꯣ꯫ ꯑꯩꯅ ꯈꯪꯕ ꯃꯤ ꯑꯃꯗ ꯀꯣ, ꯍꯥꯏꯕꯗꯤ ꯂꯤꯒꯦꯂꯤ ꯑꯦꯛꯁꯟ ꯂꯧꯈꯠꯂꯛꯄꯁꯨ ꯌꯥꯅꯕꯒꯤꯗꯃꯛꯇꯀꯣ, ꯄ꯭ꯂꯁ ꯑꯩꯒꯤꯁꯨ ꯀꯟꯖꯗꯣꯏꯅꯤꯅꯀꯣ꯫ ꯑꯗꯨꯅ ꯉꯁꯥꯏꯒꯤ ꯃꯤ ꯑꯃ ꯐꯥ ꯇꯥꯔꯒꯗꯤ ꯃꯥꯒꯤ ꯃꯅꯥꯛ ꯅꯛꯄ ꯃꯤ ꯑꯃꯗ ꯄꯥꯎꯁꯦ ꯄꯤꯔꯝꯒꯗꯕꯅꯦꯕꯀꯣ꯫ ꯑꯗꯒꯤ ꯑꯃꯨꯛ ꯑꯃꯅ ꯏꯟꯁꯄꯦꯛꯁꯟ ꯃꯦꯃꯣ ꯍꯥꯏꯁꯦ꯫ ꯁꯤꯗ ꯏꯟꯁꯄꯦꯛꯁꯟ ꯃꯦꯃꯣ ꯍꯥꯏꯁꯦ ꯑꯇꯩ ꯀꯩꯝꯇ ꯅꯠꯇꯦꯕ꯫ ꯀꯩꯒꯨꯝꯕ ꯑꯩꯁꯦ ꯐꯥꯔꯦꯕꯀꯣ, ꯑꯩꯁꯦ ꯍꯦꯛ ꯐꯥꯕꯒ ꯑꯩꯒꯤ ꯍꯛꯆꯥꯡꯗ ꯀꯔꯤ ꯀꯔꯤ ꯑꯁꯣꯛ ꯑꯄꯟ ꯂꯩ, ꯍꯥꯏꯕꯗꯤ ꯏꯟꯇꯔꯅꯦꯜ ꯏꯟꯖꯨꯔꯤ ꯂꯩꯕ꯭ꯔꯥ, ꯑꯦꯛꯁꯇꯔꯅꯦꯜ ꯏꯟꯖꯨꯔꯤ ꯂꯩꯕ꯭ꯔꯥ ꯍꯥꯏꯕꯁꯦ ꯀꯨꯞꯅ ꯌꯦꯡꯁꯤꯟꯒꯅꯦꯕꯀꯣ꯫ ꯀꯨꯞꯅ ꯌꯦꯡꯉꯕ ꯃꯇꯨꯡꯗ ꯉꯁꯥꯏꯒꯤ ꯑꯩꯕꯨ ꯐꯥꯔꯛꯏꯕ ꯄꯨꯂꯤꯁꯇꯣ ꯑꯗꯨꯅꯁꯨ ꯁꯥꯏꯟ ꯇꯧꯒꯅꯤ, ꯄ꯭ꯂꯁ ꯑꯩꯅꯁꯨ ꯑꯃꯨꯛ ꯀꯥꯎꯟꯇꯔ ꯁꯥꯏꯟ ꯇꯧꯒꯅꯦꯕꯀꯣ꯫ ꯍꯥꯏꯕꯗꯤ ꯑꯩꯉꯣꯟꯗ ꯁꯤ ꯑꯁꯣꯛꯄ ꯂꯩ, ꯁꯤ ꯂꯩ, ꯂꯩꯇꯦ ꯍꯥꯏꯕꯗꯣ ꯍꯥꯏꯔꯤꯕ ꯑꯗꯨꯒꯤ ꯏꯟꯁꯄꯦꯛꯁꯟ ꯃꯦꯃꯣꯗ ꯁꯥꯏꯟꯁꯦ ꯑꯃꯨꯛ ꯇꯧꯒꯅꯦꯕ꯫ ꯑꯗꯒꯤ ꯁꯤ ꯑꯃꯨꯛ ꯂꯣꯏꯔꯕ ꯃꯇꯨꯡꯗꯅꯦ, ꯃꯦꯗꯤꯀꯦꯜ ꯑꯦꯛꯖꯥꯃꯤꯅꯦꯁꯟ ꯑꯃꯨꯛ ꯇꯧꯒꯅꯦꯕ꯫ ꯃꯦꯗꯤꯀꯦꯜ ꯑꯦꯛꯖꯥꯃꯤꯅꯦꯁꯟꯁꯦ 48, ꯍꯥꯏꯗꯤ ꯑꯦꯔꯦꯁ ꯇꯧꯕꯒ 48 ꯑꯥꯋꯔꯁ ꯐꯥꯕꯒ ꯇꯧꯒꯗꯕꯅꯦꯕ꯫ ꯑꯗ ꯉꯁꯥꯏꯒꯤ 48 ꯑꯥꯋꯔꯁꯇ ꯇꯧꯕ ꯃꯦꯗꯤꯀꯦꯜ ꯑꯦꯛꯖꯥꯃꯤꯅꯦꯁꯟꯁꯦ ꯌꯦꯡꯉꯨꯅꯦ, ꯍꯥꯏꯕꯗꯤ ꯌꯦꯡꯉꯨ, ꯏꯟꯁꯄꯦꯛꯁꯟ ꯃꯦꯃꯣ ꯑꯃꯗ ꯄꯤꯔꯝꯃꯦꯕꯀꯣ, ꯏꯟꯁꯄꯦꯛꯁꯟ ꯃꯦꯃꯣ ꯑꯃꯗ ꯑꯩꯁꯦ ꯁꯤ ꯁꯣꯛꯏ ꯁꯣꯛꯇꯦ ꯍꯥꯏꯕꯁꯦ ꯄꯤꯔꯕꯅꯦꯕ꯫ ꯑꯗꯨꯒ 48 ꯑꯥꯋꯔꯁ ꯐꯥꯎꯒꯤ ꯃꯅꯨꯡꯗ ꯑꯃꯨꯛ ꯃꯦꯗꯤꯀꯦꯜ ꯑꯦꯛꯖꯥꯃꯤꯅꯦꯁꯟ ꯇꯧꯕꯁꯤꯗ ꯑꯃꯨꯛ ꯁꯣꯛ ꯇꯥꯔꯒꯗꯤ ꯍꯥꯏꯔꯤꯕ ꯄꯨꯂꯤꯁꯇꯣ ꯉꯁꯥꯏꯒꯤ ꯃꯥꯁꯦ, ꯀꯩ ꯍꯥꯏꯅꯤ, ꯃꯔꯥꯜ ꯂꯩꯌꯦꯅ ꯍꯥꯏꯗꯣꯏꯅꯦꯕꯀꯣ꯫ ꯑꯗ ꯔꯨꯜꯒꯤ ꯃꯇꯨꯡ ꯏꯟꯅ ꯃꯤꯁꯦ ꯐꯥꯕꯒ ꯄꯨꯡ 24ꯗꯤ ꯀꯩꯅꯣꯗ ꯊꯝꯕ ꯌꯥꯏꯑꯕ, ꯄꯨꯡ 24ꯒꯤ ꯃꯅꯨꯡꯗ ꯃꯦꯖꯤꯁꯇ꯭ꯔꯦꯠ ꯃꯃꯥꯡꯗ ꯄꯨꯊꯣꯛꯀꯗꯕꯅꯦꯕꯀꯣ꯫ ꯑꯗꯨꯅ ꯑꯗꯨꯒꯤ ꯃꯦꯗꯤꯀꯦꯜ ꯑꯦꯛꯖꯥꯃꯤꯅꯦꯁꯟꯁꯦ ꯑꯃꯨꯛꯇꯪ ꯇꯧꯔꯒ ꯂꯣꯏꯕ ꯅꯠꯇꯦꯕ꯫ ꯃꯤꯅ ꯑꯃꯨꯛ ꯈꯟꯕ ꯌꯥꯏꯑꯕ, ꯍꯥꯏꯕꯗꯤ ꯑꯦꯔꯦꯁ ꯇꯧꯕꯒ ꯄꯨꯡ 48ꯒꯤ ꯃꯇꯨꯡꯗ ꯑꯃꯨꯛꯇꯪ ꯃꯦꯗꯤꯀꯦꯜꯒꯤ ꯇꯧꯔꯕ ꯃꯇꯨꯡꯗ ꯂꯣꯏꯔꯝꯃꯅꯤ ꯍꯥꯏꯅ ꯈꯟꯕ ꯌꯥꯗꯦꯕꯀꯣ꯫ ꯑꯦꯕ꯭ꯔꯤ 48 ꯑꯥꯋꯔꯁ ꯈꯨꯗꯤꯡꯒꯤꯅꯦ ꯃꯥꯁꯦ ꯉꯁꯥꯏꯒꯤ ꯐꯥꯔꯛꯏꯕ ꯃꯤꯁꯦ ꯃꯦꯗꯤꯀꯦꯜ ꯑꯦꯛꯖꯥꯃꯤꯅꯦꯁꯟ ꯇꯧꯒꯅꯦꯕ꯫ ꯑꯗꯨꯒ ꯁꯤꯒꯤ ꯍꯣꯜ ꯄ꯭ꯔꯣꯁꯦꯁꯁꯤꯒꯤ ꯀꯣꯄꯤ ꯑꯃꯁꯦ ꯃꯦꯖꯤꯁꯇ꯭ꯔꯦꯠꯇ, ꯍꯥꯏꯕꯗꯤ ꯑꯩꯈꯣꯏꯒꯤ ꯀꯩꯅꯣꯁꯦ, ꯃꯦꯖꯤꯁꯇ꯭ꯔꯦꯠꯇ ꯄꯤꯒꯅꯦꯕꯀꯣ꯫ ꯑꯗꯨ ꯂꯣꯏꯔꯕ ꯃꯇꯨꯡꯗ ꯉꯁꯥꯏꯒꯤ ꯂꯣꯌꯔꯁꯤꯡꯁꯦ ꯃꯥꯅ ꯃꯉꯣꯟꯗ ꯑꯃꯨꯛ ꯀꯟꯁꯜ ꯇꯧꯕ ꯌꯥꯒꯅꯦꯕ꯫ ꯑꯗꯒꯤ ꯄꯨꯂꯤꯁ ꯀꯟꯇ꯭ꯔꯣꯜ ꯔꯨꯝ ꯍꯥꯏꯇꯥꯔꯦ, ꯄꯨꯂꯤꯁ ꯀꯟꯇ꯭ꯔꯣꯜ ꯔꯨꯝꯁꯤꯒꯤ ꯌꯥꯝꯅ ꯃꯔꯨ ꯑꯣꯏꯕ ꯍꯥꯏꯇꯥꯔꯒꯗꯤ, ꯀꯔꯤꯒꯨꯝꯕ ꯃꯤ ꯑꯃꯁꯦ ꯐꯥꯔꯦꯕꯀꯣ, ꯑꯩꯁꯦ ꯐꯥꯔꯦꯕꯀꯣ, ꯑꯩꯁꯦ ꯐꯥ ꯇꯥꯔꯒꯗꯤ ꯑꯩꯒꯤ ꯄꯥꯎꯁꯦ 12 ꯑꯥꯋꯔꯁ ꯈꯨꯗꯤꯡꯒꯤꯅꯦ ꯈꯪꯕ꯭ꯔꯥ, ꯑꯩꯒꯤ ꯌꯨꯝ ꯅꯠꯇ꯭ꯔꯒꯅ ꯑꯩꯒꯤ ꯅꯛꯅꯕ ꯒꯥꯔꯖꯤꯌꯥꯟꯒꯨꯝꯕꯗꯣ ꯑꯗꯨꯗ ꯄꯨꯂꯤꯁ ꯀꯟꯇ꯭ꯔꯣꯜ ꯔꯨꯝꯁꯤꯅ ꯄꯥꯎꯁꯦ ꯄꯤꯒꯗꯕꯅꯦꯕ꯫ ꯃꯥꯁꯦ ꯁꯤ ꯇꯧꯔꯦ, ꯁꯤ ꯇꯧꯔꯦ, ꯁꯤ ꯇꯧꯔꯦ ꯍꯥꯏꯕꯒꯤ ꯄꯥꯎꯁꯦ ꯄꯤꯒꯗꯕꯅꯦꯕꯀꯣ꯫ ꯁꯤꯅꯤ ꯉꯁꯥꯏꯒꯤ ꯁꯨꯄ꯭ꯔꯤꯝ ꯀꯣꯔꯠꯅ ꯍꯥꯏꯔꯤꯕ D.K. Basu versus State of West Bengalꯁꯦ, ꯁꯤꯗ ꯄꯤꯈꯤꯕ ꯒꯥꯏꯗꯂꯥꯏꯟꯁꯦꯀꯣ꯫ ꯑꯗꯨꯅ ꯉꯁꯥꯏ ꯀꯩꯒꯨꯝꯕ ꯄꯨꯂꯤꯁꯅ ꯐꯥ ꯇꯥꯔꯒꯗꯤ ꯑꯩꯈꯣꯏꯒꯤ ꯁꯤꯗ ꯄꯤꯕ ꯒꯥꯏꯗꯂꯥꯏꯟꯁꯦ ꯁꯤꯒꯤ ꯃꯇꯨꯡ ꯏꯟꯅ ꯑꯩꯈꯣꯏꯗꯤ ꯌꯥꯝ ꯊꯤꯅ ꯌꯥꯔꯦ꯫ ꯍꯥꯏꯕꯗꯤ ꯄꯨꯂꯤꯁꯅ ꯑꯩ ꯐꯥ ꯂꯥꯛ ꯇꯥꯔꯒꯗꯤ ꯑꯩ ꯐꯥ ꯃꯇꯝꯗ ꯑꯦꯔꯦꯁ ꯃꯦꯃꯣ ꯍꯪꯕ ꯌꯥꯔꯦ꯫ ꯑꯗꯒꯤ ꯃꯥꯅ ꯍꯦꯛ ꯐꯥꯕ ꯃꯇꯝꯗ ꯇꯣꯔꯆꯔ ꯇꯧꯗꯅꯕ ꯁꯤ ꯃꯌꯥꯝꯁꯦ ꯑꯗꯨꯝ ꯑꯩꯈꯣꯏꯅ ꯑꯗꯨꯝ ꯌꯨꯝꯗ ꯂꯩꯍꯧꯕ ꯃꯤꯁꯤꯡꯅ ꯑꯗꯨꯝ ꯂꯤꯒꯦꯂꯤ ꯇꯧꯕ ꯌꯥꯔꯦꯕ꯫ ꯁꯤꯅꯤ ꯉꯁꯤꯒꯤ ꯂꯦꯁꯟ꯫ ꯑꯗꯨꯒ ꯑꯗꯒꯤ ꯌꯥꯝ ꯇꯣꯏꯅ ꯑꯃ ꯍꯪꯉꯛꯄ ꯋꯥꯍꯪ ꯑꯃ ꯂꯩ, ꯍꯥꯏꯕꯗꯤ ꯂꯥꯏꯔꯤꯛꯁꯦ ꯀꯔꯝ ꯀꯔꯝꯕ ꯂꯥꯏꯔꯤꯛꯁꯤꯅ ꯐꯒꯦ ꯍꯥꯏꯗꯅꯀꯣ꯫ ꯑꯗꯣ ꯂꯥꯏꯔꯤꯛꯀꯤ ꯑꯩꯈꯣꯏꯅ ꯈꯟꯗꯣꯛꯑꯕ ꯂꯥꯏꯔꯤꯛꯁꯤꯡꯒꯤ ꯃꯃꯤꯡꯁꯤꯡꯁꯦ ꯑꯩꯈꯣꯏꯒꯤ ꯚꯤꯗꯤꯑꯣ ꯈꯨꯗꯤꯡꯒꯤ ꯗꯤꯁꯀ꯭ꯔꯤꯞꯁꯟꯗ ꯂꯣꯏꯅꯃꯛ ꯌꯥꯎꯔ ꯂꯩꯒꯅꯤ꯫ ꯑꯗꯒꯤ ꯑꯗꯨꯝ ꯆꯪꯉ ꯆꯪꯉꯒ ꯑꯩꯈꯣꯏꯅ ꯈꯟꯕ ꯂꯥꯏꯔꯤꯛꯇꯨ ꯑꯗꯨꯝ ꯂꯩꯕꯤꯔꯣ꯫ ꯑꯗꯨ ꯕꯦꯁ ꯑꯣꯐ the ꯕꯦꯁꯅꯤ ꯑꯦꯛꯖꯥꯝꯗꯨꯒꯤꯗꯃꯛꯇꯗꯤ꯫ Thank you.